ꯃꯌꯥꯝ, ꯑꯩꯁꯦ ꯃꯄꯥꯟ ꯊꯣꯛꯇꯕ ꯀꯣꯏꯗꯕ ꯀꯨꯏꯔꯦꯀꯣ꯫ ꯁꯤꯗ ꯂꯥꯛꯄꯗ ꯅꯦꯇꯣꯟ ꯆꯠꯈꯤꯔꯒ, ꯅꯦꯇꯣꯟ ꯂꯩꯔꯤꯉꯩꯗ ꯑꯃꯨꯛꯀ ꯃꯣꯜꯗ ꯆꯠꯂꯨꯕꯗꯣ, ꯑꯗꯨꯗꯒꯤ ꯑꯃꯨꯛ ꯐꯥꯎ ꯊꯣꯛꯇ꯭ꯔꯤꯑꯕꯀꯣ꯫ ꯕꯖꯥꯔꯒꯕꯨꯗꯤ ꯑꯗꯨꯝ ꯊꯣꯛꯄꯅꯦ, ꯑꯇꯝꯅꯅ ꯇꯥꯎꯟꯗ ꯊꯣꯛꯄ ꯀꯥꯏꯗꯣꯗꯤ ꯊꯣꯛꯇꯕ ꯀꯨꯏꯔꯦꯕ꯫ ꯑꯗꯣ ꯑꯩꯒ ꯗꯤꯌꯥꯒ, ꯗꯤꯌꯥ ꯄꯄꯥꯒ ꯑꯩꯈꯣꯏ ꯑꯍꯨꯝꯁꯦ ꯉꯁꯤ ꯃꯣꯜꯗ ꯊꯥ ꯑꯃꯒꯤ ꯑꯗꯨꯝ ꯈꯣꯔꯣꯁꯁꯨ ꯇꯧꯔꯒꯦ, ꯒ꯭ꯔꯣꯁꯔꯤ ꯑꯥꯏꯇꯦꯝꯁꯤꯡꯁꯨ, ꯑꯗꯨꯒ ꯗꯤꯅꯔꯁꯨ ꯑꯗꯨꯝ ꯃꯄꯥꯟꯗ ꯉꯁꯤꯁꯦ ꯇꯧꯔꯒꯦ ꯍꯥꯏꯅ ꯑꯩꯈꯣꯏꯁꯦ ꯊꯣꯛꯏꯅꯤ꯫ ꯉꯁꯤꯁꯦ ꯊꯣꯛꯀꯦ ꯇꯧꯔꯤ꯫ ꯍꯧꯖꯤꯛꯁꯦ ꯗꯤꯌꯥꯏ ꯄꯄꯥ ꯉꯥꯏꯔꯤ, ꯑꯩꯈꯣꯏꯕꯥꯅꯤ ꯂꯣꯏꯁꯤꯜ ꯂꯣꯏꯔꯦ꯫ ꯋꯥꯂꯥꯡꯕꯅ ꯃꯌꯥꯝ ꯁ꯭ꯋꯥꯏꯗ ꯍꯨꯃꯥꯡꯅꯤ, ꯁ꯭ꯋꯥꯏꯗ ꯃꯥꯏ ꯃꯤꯠꯁꯦ ꯂꯪꯉꯦ꯫ ꯑꯃ ꯇꯧꯔꯤꯁꯦ ꯑꯃꯨꯛ ꯐꯣꯟ ꯄꯥꯏꯔꯒ ꯃꯊꯣꯝꯇ ꯁꯦꯜꯐꯤ ꯅꯝꯃꯤꯅꯤꯀꯣ ꯃꯥꯒꯤꯁꯦ꯫ ꯃꯊꯣꯝꯇ ꯁꯦꯜꯐꯤ ꯅꯝꯃꯤꯅꯤ ꯃꯥꯒꯤꯁꯦ꯫ ꯑꯗꯣ ꯃꯌꯥꯝ ꯉꯁꯤꯒꯤ ꯆꯠꯄꯁꯦ ꯑꯗꯨꯝ ꯃꯌꯥꯝꯗ ꯁꯤꯌꯥꯔ ꯇꯧꯖꯔꯛꯀꯦ, ꯌꯦꯡꯃꯤꯟꯅꯁꯤ꯫ ꯁꯥꯕꯅ ꯂꯣꯏꯔꯦꯕꯣ꯫ ꯏꯁꯥ ꯑꯃ ꯀꯥꯗꯔꯦ꯫ ꯁꯤ ꯇꯧꯔꯤꯁꯦ ꯌꯦꯡꯉꯨ ꯁꯤ ꯑꯉꯥꯡꯁꯦ꯫ ꯍꯥ? ꯀꯩꯅꯣꯗꯣ, ꯁ꯭ꯀ꯭ꯔꯤꯟꯗꯣ꯫ ꯌꯥꯗꯦꯅꯦ꯫ ꯑꯩ ꯁ꯭ꯀ꯭ꯔꯤꯟꯁꯦ ꯀꯩꯗꯧꯔꯝꯃꯣ ꯈꯪꯗꯦ ꯃꯌꯥꯝ, ꯃꯣꯕꯥꯏꯜꯁꯦ ꯇꯥꯔꯨꯔꯦꯕ꯫ ꯀꯣꯔꯅꯔꯗ ꯈꯔ ꯋꯥꯎꯔꯤ ꯋꯥꯎꯔꯤ ꯆꯠꯅ ꯂꯩꯔꯦ꯫ ꯇꯦꯝꯄꯔꯁꯦ ꯀꯥꯏꯔꯦ, ꯑꯗꯨꯅ ꯇꯧꯕꯤꯔꯥ ꯈꯪꯗꯦ꯫ ꯇꯨ, ꯄꯨꯔꯥ ꯋꯥꯎꯔꯤꯕ? ꯁꯥꯏꯠꯇ ꯋꯥꯎꯔꯤꯁꯦ ꯎꯗ꯭ꯔꯣ ꯑꯗꯨꯁꯦ? ꯆꯠꯁꯤ ꯃꯌꯥꯝ, ꯌꯦꯡꯃꯤꯟꯅꯁꯤ ꯑꯗꯨꯝ꯫ ꯉꯁꯤꯒꯤ ꯗꯤꯅꯔꯒ ꯃꯄꯥꯟꯗ ꯇꯧꯔꯛꯄꯗꯣ ꯀꯨꯏꯔꯦ, ꯃꯄꯥꯟꯗ ꯗꯤꯅꯔꯒ ꯆꯥꯈꯤꯗꯕꯁꯤꯗꯤ ꯃꯌꯥꯝ꯫ ꯈꯥ ꯀꯨꯏꯔꯦ ꯔꯦꯁꯇꯨꯔꯦꯟꯇꯒ ꯆꯠꯂꯒ ꯆꯥꯗꯕ꯫ ꯑꯩꯅ ꯑꯗꯨꯝ, ꯑꯩꯅꯅꯦ, ꯃꯣꯕꯥꯏꯜꯗ ꯊꯥꯡꯒꯠꯇ꯭ꯔꯗꯤ ꯃꯌꯥꯝ ꯐꯣꯟꯇ ꯂꯧꯕ ꯌꯥꯗ꯭ꯔꯦ ꯐꯖꯅ꯫ ꯑꯩꯅꯅꯦ ꯑꯗꯨꯝꯅꯦ ꯃꯄꯥꯟꯒꯤ ꯄꯣꯠ ꯆꯥꯗꯕꯅꯤꯅ ꯑꯩꯗꯤ ꯑꯗꯨꯝ ꯌꯥꯝꯅꯦ, ꯗꯤꯌꯥꯏ ꯄꯄꯥ ꯆꯥꯎꯁꯤ ꯆꯥꯎꯁꯤ ꯍꯥꯏꯔꯒꯁꯨ ꯑꯩꯅ ꯑꯗꯨꯝ ꯌꯥꯗꯅ ꯆꯥꯗꯅ ꯂꯩꯕꯀꯣ꯫ ꯈꯥ ꯀꯨꯏꯔꯦ ꯆꯥꯗꯕ, ꯃꯄꯥꯟꯗ ꯆꯥꯗꯕꯁꯦ꯫ ꯑꯗꯣ ꯉꯁꯤꯗꯤ ꯑꯗꯨꯝ ꯕꯖꯥꯔꯁꯨ ꯇꯧꯔꯅꯤ, ꯋꯥꯔꯕꯅꯤꯅ꯫ ꯑꯗꯣ ꯉꯁꯤꯗꯤ ꯌꯥꯔꯦ, ꯌꯥꯔꯦ, ꯌꯥꯔꯦ꯫ ꯑꯗꯣ ꯉꯁꯤꯗꯤ ꯕꯖꯥꯔꯁꯨ ꯑꯗꯨꯝ ꯇꯧꯔꯒ ꯋꯥꯗ꯭ꯔꯣꯕꯅꯤꯅ ꯑꯗꯨꯝ ꯆꯥꯔꯛꯑꯒꯦ ꯉꯁꯤꯗꯤ꯫ ꯃꯄꯥ ꯃꯆꯥꯁꯦ ꯌꯥꯝ ꯆꯥꯖꯅꯤꯡꯉꯦꯕ꯫ ꯑꯩꯗꯤ ꯌꯨꯝꯗ ꯆꯥꯕꯅ ꯀꯗꯥꯏꯗ ꯆꯥꯕꯅ ꯆꯞ ꯃꯥꯟꯅꯩ꯫ ꯃꯣꯏꯒꯤꯗꯤ ꯆꯤꯀꯟ ꯀꯔꯤ ꯀꯔꯥꯗꯣ꯫ ꯌꯥꯔꯦ, ꯌꯥꯔꯦ꯫ ꯑꯗꯣ ꯆꯠꯂꯨꯁꯤ ꯃꯌꯥꯝ, ꯋꯥ ꯉꯥꯡ ꯂꯩꯔꯦ꯫ ꯌꯦꯡꯃꯤꯟꯅꯁꯤ ꯑꯗꯨꯝ ꯃꯈꯥ ꯇꯥꯅ꯫ ꯊꯧꯗꯣꯔꯣ, ꯊꯧꯗꯣꯔꯣ꯫ ꯇꯂꯥ ꯂꯣꯜꯂꯝꯕ ꯅꯠꯇ꯭ꯔꯣ ꯅꯪ? ꯂꯣꯜꯂꯦ, ꯂꯣꯜꯂꯦ, ꯂꯣꯜꯂꯦ꯫ ꯑꯐꯥꯎ ꯑꯃꯨꯛ ꯁꯥꯔꯛꯏꯅꯦ꯫ ꯊꯧꯗꯣꯔꯣ, ꯊꯧꯗꯣꯔꯣ꯫ ꯊꯧꯔꯣ, ꯊꯧꯔꯣ꯫ ꯌꯥꯝ ꯍꯤꯒꯠꯂꯦꯗ, ꯀꯞꯇꯣꯔꯕꯅꯤ ꯌꯥꯝ ꯍꯤꯒꯠꯂꯗꯤ꯫ ꯅꯪ ꯃꯣꯜꯗꯩ ꯀꯩꯀꯩ ꯂꯩꯗꯣꯏꯕ? ꯉꯥꯏꯈꯣ, ꯅꯪ ꯄꯄꯥꯅ ꯃꯃꯥꯏ ꯃꯃꯤꯠ ꯇꯩꯊꯣꯔꯛꯄ꯭ꯔꯣ? ꯇꯩꯊꯣꯛꯇ꯭ꯔꯣ ꯃꯃꯥꯏ ꯃꯃꯤꯠꯀ? ꯏꯃꯥ꯫ ꯑꯩꯁꯦ ꯋꯥꯀꯤꯡ ꯑꯃꯨꯛ ꯆꯠꯂꯨꯔꯦ꯫ ꯋꯥꯀꯤꯡ ꯆꯠꯂꯒꯅꯦ, ꯖꯥꯡꯅ ꯑꯗꯨꯝ ꯂꯣꯏꯁꯤꯜꯂꯒ ꯊꯣꯛꯂꯛꯑꯦꯕ꯫ ꯁ꯭ꯋꯥꯏꯁꯤꯒꯗꯤ ꯀꯩꯅꯣ ꯇꯧꯔꯤꯗꯣ, ꯄꯨꯡ 7:30, 8 ꯇꯥꯔꯒꯗꯤ ꯀꯩꯁꯨꯝ ꯐꯪꯗꯦ꯫ ꯄꯨꯡ 7 ꯇꯥꯗꯣꯔꯦ ꯑꯩꯈꯣꯏ ꯊꯣꯛꯏꯁꯤꯁꯨ꯫ ꯀꯔꯤ ꯐꯪꯗꯣꯏꯕ ꯈꯪꯗꯦ꯫ ꯁꯤꯁꯨ ꯃꯣꯜꯕꯨꯗꯤ ꯍꯥꯡꯒꯅꯤ ꯑꯩ ꯈꯜꯂꯤ꯫ ꯑꯉꯥꯡꯒꯁꯦ ꯃꯃꯥꯏꯁꯦ ꯐꯖꯔꯦꯗ, ꯑꯩ ꯏꯆꯥꯅ ꯏꯍꯦꯟ ꯍꯦꯜꯂꯦ꯫ ꯃꯌꯥꯝ ꯂꯝꯕꯤꯁꯤꯗ ꯐꯖꯗ꯭ꯔꯥ ꯌꯦꯡꯉꯨꯅꯦ, ꯃꯣꯏꯒꯤꯁꯦ ꯃꯄꯥꯟꯒ ꯃꯥꯟꯗ꯭ꯔꯥ ꯌꯦꯡꯉꯨ꯫ ꯑꯩꯈꯣꯏꯒꯤ ꯁꯣꯝꯅ ꯂꯝꯕꯤꯁꯦ ꯁꯨꯡꯁꯦꯝ ꯁꯦꯝꯕꯤꯗꯦ꯫ ꯃꯣꯏꯒꯤꯅ ꯁꯤ ꯂꯝꯕꯤꯁꯦ 1 ꯌꯔ ꯐꯥꯗ꯭ꯔꯤ ꯂꯣꯏꯔꯛꯄ, ꯑꯅꯧꯕꯅꯦꯕ꯫ ꯀꯌꯥꯝ ꯐꯖꯅ ꯁꯦꯝꯈ꯭ꯔꯃꯣ꯫ ꯂꯈꯤꯝꯄꯨꯔ ꯆꯠꯄꯒꯤꯅꯦ ꯍꯥꯏꯋꯦꯅꯦꯕꯀꯣ, ꯐꯣꯔ ꯋꯦꯅꯤ ꯃꯣꯏꯒꯤꯁꯦ꯫ ꯂꯝꯕꯤ ꯊꯣꯡꯁꯦ ꯃꯣꯏ ꯁꯣꯝꯗꯅ ꯄꯪꯁꯦꯝꯗ ꯁꯦꯝꯒꯠꯂꯤ, ꯑꯩꯈꯣꯏ ꯁꯣꯝꯗꯅ ꯌꯥꯗ꯭ꯔꯗꯤ ꯁꯦꯝꯕꯒꯤ ꯋꯥ ꯂꯩꯇꯦ ꯇꯧꯔꯤꯁꯦ꯫ ꯐꯖꯗ꯭ꯔꯥ ꯌꯦꯡꯉꯨ ꯃꯣꯏꯒꯤꯁꯦ꯫ ꯁꯤ ꯁ꯭ꯃꯥꯔꯠ ꯕꯖꯥꯔꯁꯦ ꯆꯪꯗꯦ꯫ ꯁꯤ ꯕꯤꯁ꯭ꯋꯥꯅꯥꯊꯀꯤ ꯋꯥꯟ ꯑꯦꯟ ꯑꯣꯟꯂꯤ ꯇꯥꯔꯦ ꯁꯤꯅ꯫ ꯁꯤ ꯈꯤꯇꯪ ꯈꯤꯇꯪ ꯕꯤꯁꯥꯜ ꯑꯃꯁꯨ ꯂꯩꯗ, ꯕꯤꯁꯥꯜꯗꯨꯁꯨ ꯈꯤꯇꯪ ꯃꯅꯨꯡ ꯆꯪꯈꯔꯦ ꯕꯤꯁꯥꯜꯗꯣ꯫ ꯁꯤꯅ ꯃꯄꯥꯟꯗ ꯂꯩꯔꯕꯅꯤꯅ ꯑꯩꯈꯣꯏ ꯁꯣꯝꯗꯩ ꯂꯥꯛꯄꯗ ꯁꯤ ꯍꯥꯟꯅ ꯐꯪꯉꯦꯕ꯫ ꯑꯗꯣ ꯅꯪꯉꯗꯤ ꯉꯁꯤ ꯕꯤꯁꯥꯜꯁꯨ ꯌꯥꯝ ꯆꯥꯔꯦ, ꯂꯩꯍꯧꯔꯦ꯫ ꯎꯇꯥ ꯄꯇꯥꯇꯅꯤ ꯁꯤꯅ ꯂꯩꯗꯣꯏꯁꯦ ꯇꯧꯔꯤꯁꯦ꯫ ꯑꯃ ꯂꯩꯔꯦ ꯆꯥꯔꯦ꯫ ꯄꯄꯥ ꯃꯥꯡꯈ꯭ꯔꯕꯣ? ꯄꯄꯥ ꯊꯤꯔꯣ, ꯄꯄꯥ ꯊꯤꯔꯣ꯫ ꯃꯥ, ꯁꯤ ꯂꯩ ꯋꯥꯏꯅꯦ ꯃꯥꯒꯤꯁꯦ꯫ ꯂꯁꯤ ꯑꯗꯨꯃꯥꯏꯅ ꯊꯥꯗꯅꯨꯅꯦ꯫ ꯑꯃꯈꯛ ꯂꯩꯔꯦ ꯖꯥꯔꯦ꯫ ꯅꯠꯇ꯭ꯔꯒ ꯁꯤ ꯑꯣꯏꯅ ꯂꯩꯔꯁꯤ, ꯁꯤ ꯊꯅꯝꯃꯁꯤ꯫ ꯅꯣ, ꯅꯣ, ꯅꯣ꯫ ꯑꯅꯤꯃꯛ꯫ ꯑꯍꯥ, ꯑꯃꯈꯛ ꯂꯩꯔꯦ ꯖꯥꯔꯦ ꯃꯆꯥ꯫ ꯑꯃꯈꯛ ꯂꯩꯔꯦ ꯖꯥꯔꯦ ꯊꯅꯝꯃꯣ꯫ ꯈꯔ ꯂꯩꯌꯣ꯫ ꯑꯇꯩ ꯀꯩꯁꯨꯝ ꯍꯥꯏꯔꯔꯣꯏꯅ? ꯁꯤꯅ ꯇꯧꯔꯤꯁꯤ ꯂꯣꯏꯔꯦꯅ? ꯌꯦꯡꯉꯨꯅꯦ, ꯇꯧꯔꯤꯁꯤ ꯌꯦꯡꯉꯨꯅꯦ꯫ ꯃꯄꯥꯁꯤꯁꯨ ꯃꯆꯥꯁꯤꯅ ꯍꯥꯏꯔꯤꯉꯩꯒꯤꯅꯦ꯫ ꯇꯧꯔꯤꯁꯤ ꯌꯦꯡꯉꯣꯕꯁꯦ꯫ ꯌꯥꯔꯦ, ꯂꯥꯛꯑꯣ꯫ ꯑꯇꯩꯒꯤ ꯇꯨꯃꯤꯟ ꯂꯩꯔꯣ ꯅꯪꯗꯤ꯫ ꯑꯩꯈꯣꯏ ꯔꯣꯁꯦ ꯑꯃꯃꯝꯇꯪ ꯁꯨꯃꯥꯏꯅ ꯇꯧꯔ ꯆꯠꯂꯁꯤ ꯂꯥꯛꯑꯣ꯫ ꯅꯪ ꯀꯥꯎ ꯉꯥꯎꯔꯦ ꯁꯤ ꯉꯥꯡꯁꯦ꯫ ꯀꯨꯏꯅ ꯃꯣꯜ ꯆꯠꯂꯨꯗꯅ ꯃꯣꯜ ꯂꯥꯛꯄꯒꯤ꯫ ꯇꯞ ꯇꯞꯅ ꯆꯠꯂꯣ꯫ ꯕꯤꯁꯀꯤꯠꯁꯤꯒ ꯂꯩꯔꯝꯃꯦ ꯂꯣꯏꯅ꯫ ꯃꯈꯥꯗ ꯊꯤꯕꯗꯣ꯫ ꯄꯣꯠ ꯃꯥꯡꯈ꯭ꯔꯕꯣ ꯅꯪ ꯊꯤꯔꯤꯁꯦ? ꯍꯥ? ꯁꯤ ꯇꯧꯏ꯫ ꯂꯩꯔꯩꯅꯦ, ꯂꯩꯅꯦ, ꯂꯩꯅꯦ ꯏꯕꯦꯝꯃ꯫ ꯑꯆꯥꯄꯣꯠ ꯃꯥꯡꯈ꯭ꯔꯦ ꯑꯩ ꯊꯤꯔꯤ ꯑꯃ ꯀꯟꯅ꯫ ꯂꯣꯏꯔꯦ꯫ ꯇꯧꯔꯤꯁꯦ ꯌꯦꯡꯉꯨ꯫ ꯈꯥꯛꯇꯤ ꯌꯥꯝꯃꯦ, ꯄꯩꯁꯥꯁꯨ ꯈꯥꯛ ꯂꯩꯍꯧꯔꯦ꯫ ꯇꯧꯔꯤꯁꯦ ꯌꯦꯡꯉꯨ, ꯌꯥꯝ ꯈꯪꯕꯩ ꯇꯥꯏꯞꯇ꯫ ꯀꯔꯤ ꯈꯪꯒꯦ ꯅꯪ ꯂꯦꯞꯄꯤꯗꯣ? ꯌꯥꯝ ꯈꯪꯕꯩ ꯇꯥꯏꯞꯇ ꯇꯧꯔꯤꯁꯦ ꯌꯦꯡꯉꯨꯅꯦ꯫ ꯅꯪ ꯀꯔꯤ ꯈꯪꯒꯦ ꯅꯪ ꯇꯧꯔꯤꯁꯤꯕꯣ? ꯆꯣ, ꯆꯣ꯫ ꯁꯣꯝꯗꯩ ꯁꯤ ꯆꯨꯝꯅ ꯀꯨꯝ꯫ ꯑꯩ ꯑꯃ ꯄꯥꯏꯕꯤꯒꯦ ꯅꯪ꯫ ꯁꯤ ꯃꯆꯥꯁꯦ ꯄꯥꯏ꯫ ꯑꯁ, ꯂꯨꯝꯃꯤꯍꯦ꯫ ꯆꯣ, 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 ꯇꯞ ꯇꯞ ꯆꯠꯂꯨ꯫ ꯃꯃꯥ ꯄꯄꯥ ꯄꯣꯠ ꯑꯂꯨꯝꯕ ꯄꯨꯔꯤ꯫ ꯔꯤꯁꯤꯞꯁꯦ ꯀꯔꯤꯉꯥꯏ ꯄꯥꯏꯔꯤꯅꯣ ꯈꯪꯗꯦ, ꯃꯥꯏ ꯔꯤꯁꯤꯞꯁꯦ꯫ ꯀꯔꯤ? ꯃꯥꯏ ꯔꯤꯁꯤꯞꯁꯦ ꯀꯔꯤꯉꯥꯏ ꯄꯥꯏꯔꯤꯅꯣ ꯈꯪꯗꯦꯕ, ꯁꯨꯡꯊꯥ ꯊꯥꯗꯣꯛꯇꯦ, ꯌꯥꯝ ꯀꯨꯏꯅ ꯄꯥꯏꯔꯤꯑꯕ꯫ ꯊꯝꯃꯣꯔꯣ? ꯊꯝꯃꯣ, ꯊꯝꯃꯣ꯫ ꯅꯪ ꯔꯤꯁꯤꯞꯇꯨꯁꯨ ꯊꯝꯈ꯭ꯔꯣꯅꯦ, ꯇꯨꯝꯅꯤꯡꯉꯕ? ꯖꯨꯁꯇꯣ ꯑꯃꯒ ꯂꯧꯊꯣꯛꯄꯤꯕꯤꯔꯣ ꯑꯗꯨꯗꯒꯤ꯫ ꯀꯔꯝꯕ ꯕꯦꯒꯇ ꯍꯥꯞꯄꯤꯅꯣ ꯈꯪꯕ꯭ꯔꯣ? ꯌꯥꯔꯕꯣ? ꯆꯣ, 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 ꯒꯥꯔꯤ ꯀꯥꯔꯣ꯫ ꯂꯣꯏꯅ ꯊꯣꯛꯂꯛꯑꯦ ꯃꯌꯥꯝ꯫ ꯃꯣꯜ ꯑꯃꯗꯒꯤꯗꯤ ꯕꯤꯁꯥꯜꯃꯨꯛ ꯆꯪꯗꯣꯏꯅꯤ, ꯍꯥꯡꯗꯣꯏꯕ ꯈꯪꯗꯦ ꯕꯤꯁꯥꯜꯗꯣ꯫ ꯑꯗꯣ ꯕꯤꯁꯥꯜꯁꯦ ꯆꯪꯗ꯭ꯔꯤꯉꯩꯗ ꯑꯩꯁꯦ ꯀꯣꯟ ꯊꯝꯅꯕ ꯁ꯭ꯇꯦꯟꯗꯣ ꯑꯝꯇꯪ ꯂꯩꯒꯦ ꯇꯧꯔꯤꯕꯅꯦ꯫ ꯑꯗꯨ ꯌꯦꯡꯒꯦ ꯍꯥꯏꯅ ꯆꯠꯂꯤꯅꯤ, ꯍꯥꯡꯉꯝꯗꯣꯏꯔꯗꯤ ꯈꯪꯗꯦ꯫ ꯁ꯭ꯋꯥꯏꯁꯦ ꯉꯟ ꯉꯟꯅ ꯂꯣꯟꯅꯕꯅꯤꯅ ꯃꯣꯏ ꯁ꯭ꯋꯥꯏꯁꯦ 7:30, 8 ꯌꯧꯈ꯭ꯔꯒꯗꯤ ꯗꯨꯀꯥꯟꯁꯤꯡꯁꯦ ꯑꯌꯥꯝꯕ ꯂꯣꯜꯂꯦꯕ꯫ ꯃꯃꯥꯡꯗꯁꯨ ꯑꯩ ꯍꯥꯏꯔꯤꯗꯨꯅꯤ꯫ ꯑꯗꯣ ꯍꯥꯡꯉꯝꯗꯣꯏꯔꯥ ꯈꯪꯗꯦ ꯉꯁꯤꯁꯦ꯫ ꯑꯩꯈꯣꯏ ꯁꯤꯗ ꯑꯃꯨꯛ ꯆꯥꯕ ꯂꯥꯛꯇꯣꯏ ꯅꯠꯇ꯭ꯔꯣ? ꯑꯃꯨꯛ ꯀꯨꯝꯊꯣꯛꯀ ꯀꯨꯝꯁꯤꯟꯒ ꯇꯧꯗꯣꯔꯦ꯫ ꯀꯩꯅꯣ, ꯑꯁꯤꯗꯩ ꯑꯗꯨꯝ ꯍꯟꯗꯣꯏꯅꯤꯅ꯫ ꯍꯧꯖꯤꯛꯐꯥꯎ ꯂꯝꯕꯤ ꯈꯪꯗ꯭ꯔꯤꯕꯣ ꯅꯪ? ꯍꯣꯏꯅꯦ, ꯑꯣ꯫ ꯅꯠꯇꯦ, ꯑꯗꯨꯝ ꯀꯩꯅꯣ ꯇꯧꯔꯗꯤ ꯕꯥꯏꯄꯥꯁꯇꯨꯒ ꯑꯗꯨꯝ ꯍꯟꯈꯤ ꯌꯥꯏꯗꯅ, ꯑꯗꯨ ꯈꯜꯂꯤꯕ꯫ ꯑꯐꯥꯎ ꯁꯥꯗꯣꯛꯀꯦꯅ꯫ ꯆꯤꯟꯁꯦ ꯃꯌꯥꯝ ꯀꯩꯅꯣꯝ ꯆꯥꯅꯤꯡꯉꯦꯕꯣ꯫ ꯀꯨꯏꯅ ꯂꯣꯏꯁꯤꯜꯂꯛꯄꯒꯤ꯫ ꯁ꯭ꯋꯥꯏꯗ ꯇꯔꯕꯨꯖ ꯌꯥꯝ ꯍꯣꯡꯉꯦ꯫ ꯑꯩꯈꯣꯏ ꯁꯣꯝꯗꯒꯤꯗꯤ ꯑꯍꯣꯡꯕ ꯄꯣꯠ ꯑꯃ ꯂꯩꯔꯦ꯫ ꯁꯤꯗ ꯇꯔꯕꯨꯖ ꯀꯦꯖꯤꯗ ꯂꯨꯄꯥ 20ꯇꯪ ꯄꯤ꯫ ꯑꯩꯈꯣꯏ ꯁꯤꯜꯆꯔꯗ 35 ꯌꯧꯍꯧꯔꯕꯅꯤ꯫ ꯕ꯭ꯔꯦꯗ ꯄꯀꯧꯔꯥ ꯆꯥꯅꯤꯡꯕ꯭ꯔꯥ? ꯑꯍꯥ, ꯆꯥꯅꯤꯡꯗꯦ꯫ ꯑꯩ ꯑꯗꯨꯃꯥꯏꯅꯁꯨ ꯌꯥꯝ ꯃꯄꯥꯟꯒꯤ ꯁꯤꯡꯒꯔꯥ? ꯆꯥꯖꯔꯔꯣꯏ ꯑꯃ꯫ ꯍꯥꯡꯗꯤ ꯍꯥꯡꯉꯝꯃꯦꯍꯦ ꯗꯨꯀꯥꯟꯁꯤꯡꯁꯦ꯫ ꯑꯣ, ꯒ꯭ꯂꯥꯁ ꯊꯥꯡꯒꯠꯇ꯭ꯔꯤ꯫ ꯃꯥ, ꯑꯩ ꯒ꯭ꯂꯥꯁ ꯑꯝꯇ ꯊꯥꯡꯒꯠꯂꯨ, ꯒ꯭ꯂꯥꯁ ꯊꯥꯡꯒꯠꯇ꯭ꯔꯤ꯫ ꯂꯥ, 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 ꯂꯥ꯫ ꯊꯣꯛꯂꯣ꯫ ꯃꯃꯥ ꯀꯃꯥꯏꯅ ꯊꯛꯀꯦ ꯅꯪꯗꯣ? ꯍꯥ? ꯌꯥꯎꯗ꯭ꯔꯕꯣ? ꯌꯥꯎꯏ꯫ ꯂꯥ, ꯂꯥ, ꯗꯨꯀꯥꯟꯗꯤ ꯍꯥꯡꯉꯝꯃꯦ꯫ ꯗꯨꯀꯥꯟꯗꯤ ꯍꯥꯡꯉꯝꯃꯦ꯫ ꯁꯣꯝꯗꯁꯨ꯫ ꯗꯨꯀꯥꯟꯗꯤ ꯍꯥꯡꯉꯝꯃꯦ꯫ ꯗꯨꯀꯥꯟꯗꯤ ꯍꯥꯡꯉꯝꯃꯦ꯫ ꯅꯪ ꯀꯩ ꯂꯩꯗꯣꯏꯅꯣ? ꯁꯤ ꯉꯥꯏ ꯌꯥꯒꯤ ꯄꯄꯥꯁꯦ ꯑꯗꯒꯤ ꯀꯣꯟꯒꯤ ꯊꯝꯅꯕ ꯁ꯭ꯇꯦꯟꯁꯦ ꯂꯩꯕꯁꯦ ꯑꯩ ꯆꯪꯉꯨꯔꯦꯕꯀꯣ꯫ ꯂꯥꯡꯒꯅꯨ꯫ ꯑꯩ ꯆꯪꯉꯨꯔꯒꯅꯦ, ꯑꯩꯒ ꯈꯟꯅꯔ ꯊꯣꯛꯂꯛꯑꯦꯕ ꯃꯄꯨꯁꯦ, ꯃꯃꯜ ꯇꯥꯎ ꯍꯥꯏ ꯌꯥꯗꯅ꯫ ꯑꯗꯣ ꯃꯉꯣꯟꯗ ꯑꯃꯨꯛ ꯂꯩꯕ ꯊꯥꯖꯤꯜꯂꯤꯅꯤ, ꯁꯥꯎ ꯁꯥꯎꯅ ꯆꯪꯈ꯭ꯔꯤꯅꯤꯁꯦ꯫ ꯁꯥꯎ ꯁꯥꯎꯅ ꯆꯪꯈ꯭ꯔꯤꯅꯤ ꯃꯥ꯫ ꯃꯄꯨꯁꯦ ꯃꯃꯜꯁꯦ ꯈꯤꯇꯪ ꯇꯥꯎ ꯍꯥꯏꯗꯕ, 2000ꯀ ꯍꯥꯏꯕꯩ ꯋꯥꯅꯤꯀꯣ꯫ ꯑꯗꯣ ꯈꯤꯇꯪ ꯇꯥꯎ ꯍꯥꯏꯕꯧ ꯌꯥꯗꯕ꯫ ꯑꯗꯨꯒꯗꯤ ꯁꯥꯎꯅꯤꯡꯅ ꯑꯩꯅ ꯍꯦꯛ ꯈꯟꯅꯁꯟꯕ꯫ ꯑꯗꯣ ꯑꯇꯣꯞ ꯑꯇꯣꯞꯄꯗꯁꯨ ꯌꯦꯡꯉꯨꯔꯦꯕ, ꯑꯇꯣꯞ ꯑꯇꯣꯞꯄꯗꯅ ꯁꯤꯗꯩ ꯑꯃꯨꯛ ꯍꯦꯟꯅ ꯇꯥꯡꯉꯤꯕ꯫ ꯑꯗꯨꯅ ꯁꯤꯅ ꯐꯔꯅꯤꯗꯤ ꯍꯥꯏꯅ ꯑꯗꯨꯝ ꯁꯤ ꯑꯣꯏꯅ ꯂꯧꯁꯤ, ꯀꯩꯅꯣ ꯇꯧꯔꯁꯤ ꯍꯥꯏꯅ꯫ ꯄꯄꯥ, ꯌꯥꯒꯤ ꯆꯣꯀ꯭ꯂꯦꯠ ꯄꯤꯔꯣ꯫ ꯌꯥꯒꯤ ꯆꯣꯀ꯭ꯂꯦꯠ ꯂꯩꯔꯣ꯫ ꯉꯝꯃꯦꯍꯦ ꯕꯤꯁꯥꯜꯁꯦ꯫ ꯃꯥꯊꯣꯏꯕꯤ, ꯅꯪ ꯄꯨꯁꯀꯥ ꯋꯥꯂꯥꯗꯣ ꯑꯥ ꯂꯩꯔꯦ ꯑꯗꯨꯝ꯫ ꯄꯨꯁꯀꯥ ꯆꯥꯒꯦ, ꯄꯨꯁꯀꯥ ꯆꯥꯕ ꯃꯣꯜ ꯍꯥꯏꯔ ꯈꯪꯉꯤ ꯃꯥꯁꯦ꯫ ꯁꯤ ꯐꯖꯕ ꯍꯦꯜꯂꯤ꯫ ꯁꯤ ꯐꯖꯕ ꯍꯦꯜꯂꯤꯗꯤ꯫ ꯅꯪ ꯀꯔꯤ ꯐꯖꯩꯕ? ꯁꯤꯁꯦ꯫ ꯑꯅꯤꯁꯤꯁꯨ꯫ ꯁꯤꯅꯤꯁꯦ꯫ ꯁꯤ ꯐꯖꯩꯌꯦ꯫ ꯃꯃꯥ ꯃꯥꯡꯈꯔꯦ꯫ ꯇꯥꯟꯅꯧ, ꯇꯥꯟꯅꯧ꯫ ꯌꯦꯡꯉꯨꯁꯦ, ꯃꯄꯥꯗꯅꯦ ꯁꯥꯟꯅꯄꯣꯠ ꯂꯩꯕꯤꯗꯦ ꯍꯥꯏꯅ ꯀꯞꯇꯅ ꯃꯄꯥꯅ ꯗꯝꯀꯥ ꯇꯧꯕ꯫ ꯄꯨꯁꯀꯥ ꯄꯤꯖꯔꯒꯦ ꯑꯩ ꯄꯨꯊꯣꯔꯛꯑꯕꯅꯤ ꯑꯩ꯫ ꯃꯄꯥ ꯕꯤꯜ ꯄꯤꯍꯧꯔꯤ꯫ भैया, पुचका है क्या? हाँ, है। 10 का कितना है? 10 का तो फाइव पीस देता है। हाँ, 10 का दे दो पहले। हाँ? 10 का दे दो पहले। ꯆꯥꯔꯗ꯭ꯔꯥ? ꯍꯔꯥꯎꯔꯕ? ऑनलाइन होगा भैया? होगा। हाँ? इधर में है। ꯑꯣ꯫ ꯍꯥꯎꯔꯕꯣ? ꯇꯦꯁꯇꯤ ꯑꯣꯏꯔꯕꯣ? ꯆꯠꯂꯒ ꯀꯩꯅꯣ ꯆꯥꯅꯤ꯫ ꯌꯨꯝ ꯆꯠꯂꯒ ꯑꯃꯨꯛ ꯆꯥꯅꯤ? ꯍꯩ, ꯆꯥꯔꯦ꯫ ꯆꯥꯔꯣ, ꯆꯥꯔꯣ, ꯆꯥꯔꯣ꯫ ꯌꯨꯝ ꯆꯠꯂꯒ ꯑꯃꯨꯛ ꯆꯥꯅꯤ꯫ ꯅꯪ ꯆꯥꯒꯗ꯭ꯔꯣ? भैया, और 10 का बनाओ। ꯑꯗꯨꯗꯤ ꯆꯥꯔꯣ꯫ ꯅꯪꯉꯣꯟꯗ ꯔꯨꯃꯥꯟ ꯄꯤꯅꯤ ꯅꯠꯇ꯭ꯔꯣ ꯉꯁꯥꯏ? ꯑꯁꯤ ꯁꯤꯗ ꯊꯝꯃꯝꯃꯒꯦ꯫ ꯔꯨꯃꯥꯟ ꯄꯤ ꯅꯠꯇ꯭ꯔꯣ ꯅꯉꯣꯟꯗ? ꯆꯥꯔꯤ ꯌꯥꯝ ꯀꯟꯅ꯫ ꯄꯄꯥ ꯃꯣꯔꯣꯛ ꯑꯁꯥꯕ ꯆꯥꯅꯤ, ꯅꯪꯁꯨ ꯆꯥꯔꯣ꯫ ꯍꯧꯖꯤꯛꯁꯦ ꯄꯨꯡ 9ꯒꯅꯦ ꯃꯤꯅꯤꯠ 14 ꯇꯥꯔꯅꯤꯀꯣ꯫ ꯗꯨꯀꯥꯟꯁꯤꯡꯁꯦ ꯑꯌꯥꯝꯕ ꯂꯣꯏ ꯊꯤꯡꯉꯦꯁꯦ꯫ ꯑꯃꯅꯤ ꯈꯛꯇꯅꯤ ꯍꯥꯡꯉꯤꯁꯦ꯫ ꯑꯩꯈꯣꯏ ꯁꯤꯜꯆꯔꯗꯅ ꯍꯧꯖꯤꯛꯀꯥꯟꯁꯦ ꯄꯨꯔꯥ ꯀꯩꯅꯣ ꯇꯧꯈꯠꯂꯛ, ꯍꯥꯏꯗꯤ ꯃꯤ ꯐꯨꯜ ꯑꯣꯏꯔꯤꯅꯀꯣ꯫ ꯄꯨꯡ 9ꯒꯁꯤꯗꯤ ꯃꯣꯏ ꯁ꯭ꯋꯥꯏꯁꯦ ꯐꯥꯔꯃꯥꯁꯤ ꯈꯔ, ꯄꯥꯟ ꯗꯨꯀꯥꯟ ꯈꯔ ꯑꯗꯨꯒꯨꯝꯕꯇꯅꯤꯀꯣ ꯍꯥꯡꯉꯤꯁꯦ꯫ ꯃꯣꯏ ꯁ꯭ꯋꯥꯏ ꯑꯌꯥꯝꯕ ꯅꯠꯇꯦꯅꯦ꯫ ꯊꯤꯡꯉꯦ꯫ ꯑꯩꯈꯣꯏ ꯁ꯭ꯋꯥꯏ ꯕꯤꯁ꯭ꯋꯅꯥꯊꯁꯦ꯫ ꯍꯥꯏꯔꯣꯅꯦ ꯍꯧꯖꯤꯛꯇꯤ꯫ ꯍꯣꯏ, ꯑꯩꯈꯣꯏ ꯁ꯭ꯋꯥꯏ ꯍꯥꯏꯔꯣ꯫ ꯑꯩꯈꯣꯏ ꯁ꯭ꯋꯥꯏꯒ ꯑꯣꯏꯖꯅꯤꯡꯗꯦ ꯌꯥꯝꯅ ꯁ꯭ꯋꯥꯏꯁꯦ꯫ ꯂꯣꯏ ꯊꯤꯡꯉꯦ ꯁꯤꯕꯨ꯫ ꯑꯩꯈꯣꯏ ꯍꯣꯇꯦꯜꯗ ꯆꯥ ꯆꯠꯀꯅꯤ ꯍꯥꯏꯅ ꯇꯧꯔꯤꯁꯤꯕꯨ ꯍꯣꯇꯦꯜ ꯍꯥꯡꯉꯝꯗꯣꯔꯤꯔꯥ ꯈꯪꯗꯦꯕ ꯇꯧꯔꯤꯁꯦ꯫ ꯄꯦꯂꯦꯁ ꯍꯥꯏꯁꯦ ꯁꯤꯁꯤꯅꯤ꯫ ꯍꯣꯇꯦꯜ ꯍꯥꯡꯉꯝꯗꯣꯏꯔꯥ ꯈꯪꯗꯦ ꯇꯧꯔꯤꯁꯦ꯫ ꯂꯣꯏ ꯊꯤꯡꯉꯁꯦ꯫ ꯃꯤ ꯍꯥꯏꯗꯤ ꯌꯥꯝ ꯆꯤꯛꯊꯔꯛꯑꯦꯕ꯫ ꯂꯝꯕꯤ ꯃꯥꯡꯉꯅꯤ ꯑꯩ ꯀꯤꯔꯤꯔꯣ? ꯃꯄꯥꯗ ꯂꯝꯕꯤ ꯈꯪꯕ꯭ꯔꯥ ꯍꯥꯏꯅ ꯌꯥꯝ ꯀꯟꯅ ꯇꯧꯔꯤ ꯃꯤꯁꯦ꯫ ꯅꯪ ꯂꯝꯕꯤ ꯃꯥꯡꯉꯅꯤ ꯑꯩ ꯀꯤꯔꯤꯔꯣ? ꯑꯩꯈꯣꯏ ꯑꯥꯗ ꯏꯔꯤꯁꯦ ꯅꯠꯇ꯭ꯔꯣ ꯍꯣꯇꯦꯜ ꯄꯦꯔꯥꯗꯥꯏꯁ? ꯑꯥꯗꯩꯁꯦ ꯅꯠꯇ꯭ꯔꯣ? ꯐꯪꯉꯦ, ꯐꯪꯉꯦ꯫ ꯅꯠꯇ꯭ꯔꯥ? ꯑꯥꯗ ꯂꯩꯔꯦꯅ ꯍꯣꯇꯦꯜ ꯄꯦꯔꯥꯗꯥꯏꯁ꯫ ꯂꯝꯕꯤ ꯃꯥꯡꯉꯅꯤ, ꯃꯥꯁꯦ ꯌꯥꯝ ꯀꯟꯅ ꯀꯤꯔꯤ꯫ ꯐꯪꯉꯦꯅꯦ ꯃꯆꯥ ꯂꯝꯕꯤꯗꯣ꯫ ꯅꯪ ꯂꯝꯕꯤ ꯊꯤꯔꯤꯔꯅꯦ ꯅꯪ ꯇꯧꯔꯤꯁꯦ? ꯂꯩꯇꯦ꯫ ꯑꯗꯨꯅ ꯌꯨꯝ ꯂꯩꯇꯦ꯫ ꯑꯗꯨꯅ ꯑꯩꯈꯣꯏ ꯒꯦꯠ ꯂꯩꯇꯦ꯫ ꯑꯩꯈꯣꯏ ꯒꯦꯠ? ꯑꯩꯈꯣꯏ ꯌꯨꯝ ꯍꯜꯂꯤ ꯅꯠꯇꯦ, ꯍꯣꯇꯦꯜꯗ ꯆꯥꯈꯤꯗꯣꯏꯅꯤꯅꯦ꯫ ꯅꯍꯥꯟꯁꯦ ꯑꯗꯨꯝ ꯆꯠꯅꯤꯡꯉꯦ, ꯇꯨꯝꯅꯤꯡꯉꯦ꯫ ꯗꯦ ꯌꯨꯝ ꯆꯠꯅꯤꯡꯉꯦ, ꯇꯨꯝꯅꯤꯡꯉꯦ꯫ ꯃꯃꯥ ꯄꯄꯥꯗꯤ ꯀꯩꯝ ꯆꯥꯗ꯭ꯔꯤꯁꯤꯗꯤ, ꯆꯥꯔꯒ ꯇꯨꯝꯒꯅꯤꯅ꯫ ꯗꯦ ꯀꯩꯁꯨꯝ ꯆꯥꯔꯣꯏ꯫ ꯍꯩ, ꯆꯥꯁꯤ꯫ ꯅꯪ ꯕꯤꯔꯌꯥꯅꯤ ꯆꯥꯗꯕ ꯈꯔ ꯀꯨꯏꯔꯦꯅ꯫ ꯁ꯭ꯋꯥꯏꯁꯦ ꯌꯨꯝ ꯁꯥꯖꯤꯜꯂꯝꯃꯦ꯫ ꯅꯍꯥꯟꯃꯨꯛ ꯑꯩꯈꯣꯏ ꯂꯥꯛꯄꯗꯗꯤ ꯄꯥꯔꯀꯤꯡ ꯂꯩꯍꯧꯋꯤꯅꯦ ꯁꯤꯗ꯫ ꯃꯈꯥꯗ ꯄꯤꯔꯤ ꯃꯥꯜꯂꯦ ꯄꯥꯔꯀꯤꯡ꯫ ꯁꯤꯗ ꯂꯩ꯫ ꯃꯈꯥꯗ ꯄꯤꯔꯤ ꯃꯥꯜꯂꯦ ꯄꯥꯔꯀꯤꯡ꯫ ꯌꯥꯗꯣꯏꯕ ꯄꯥꯔꯛ ꯇꯧꯕ? ꯄꯥꯔꯀꯤꯡ꯫ ꯄꯥꯔꯀꯤꯡ ꯇꯧꯐꯝ ꯂꯩꯇꯦ꯫ ꯌꯧꯗꯤ ꯌꯧꯔꯦ꯫ ꯀꯩꯅꯣ ꯈꯪꯗꯦꯅꯦ꯫ ꯂꯩꯔꯁꯤ꯫ ꯐꯣꯇꯣ ꯀꯥꯞꯄꯤꯒꯦ ꯍꯥꯏꯔꯣ? ꯅꯪꯗꯣ ꯈꯣꯡ ꯁꯖꯤꯡ ꯍꯧꯔꯦ ꯍꯥꯏꯅ꯫ ꯂꯣꯏꯔꯦ ꯁꯛꯁꯦ ꯕꯖꯥꯔꯗꯩ ꯊꯣꯛꯂꯛꯄꯒꯤ, ꯀꯨꯝꯃꯛꯄꯒꯤ꯫ ꯀꯤ ꯍꯥꯏꯔꯣ? ꯁꯛꯁꯦ ꯕꯖꯥꯔꯗꯣ ꯀꯩꯌꯣ ꯄꯪꯀꯣꯏꯗ ꯀꯣꯏꯔꯛꯄꯒꯤ ꯀꯩꯅꯣꯝ ꯑꯃ ꯇꯧꯔꯦꯕ, ꯋꯥꯕꯅ꯫ ꯁꯛꯁꯦ꯫ ꯋꯥꯔꯨꯅ ꯖꯔꯅꯤꯒ ꯂꯥꯛꯄ ꯑꯗꯨꯃꯥꯏꯅ ꯇꯧꯋꯤꯉꯣ꯫ ꯄꯨꯔꯥ ꯂꯥꯞꯅꯒ꯫ ꯀꯩ ꯂꯤꯞꯀꯤ ꯍꯥꯏꯔꯣ ꯁꯦ? ꯍꯧꯖꯤꯛ ꯀꯥꯗꯕ ꯃꯤ ꯑꯗꯨꯃꯥꯏꯅ ꯕꯣꯛ ꯑꯣꯟꯗꯣꯔꯤ ꯅꯪꯒꯤ ꯃꯤꯡꯁꯦ ꯄꯨꯔꯥ꯫ ꯀꯗꯥꯏꯅꯣ, ꯀꯗꯥꯏ ꯃꯥꯡꯈ꯭ꯔꯦ? ꯀꯩ ꯍꯥꯏ ꯇꯧ, ꯍꯥꯏ ꯇꯧ꯫ ꯃꯈꯨꯠ ꯍꯥꯏꯔꯣ꯫ ꯀꯤꯔꯕꯣ? ꯅꯪ ꯐ꯭ꯂꯥꯏꯠ ꯇꯣꯡ ꯉꯝꯃꯔꯣꯏ ꯑꯗꯨꯗꯤ꯫ ꯀꯤꯔꯦ, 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 ꯀꯤꯔꯦ꯫ ꯄꯥꯄꯥ꯫ ꯑꯧ꯫ ꯀꯤꯖꯩ꯫ ꯀꯤꯔ ꯇꯧꯁꯟꯅꯩꯔꯣ? ꯃꯃꯥ ꯊꯥꯗꯣꯛꯈ꯭ꯔꯁꯤ, ꯑꯩꯈꯣꯏ ꯑꯅꯤ ꯂꯩꯍꯧꯔꯁꯤ꯫ ꯅꯄꯥꯁꯨ ꯀꯤꯔꯝꯗꯣꯏꯅꯤ꯫ ꯀꯔꯣꯝꯗꯅꯣ? ꯁꯣꯝꯗꯔꯥ? ꯆꯪꯉꯒꯦ ꯃꯌꯥꯝ꯫ ꯆꯪꯉꯒ ꯆꯤꯌꯥꯔꯗꯣ ꯌꯧꯔꯒ ꯑꯣꯏꯅ ꯎꯠꯂꯛꯑꯒꯦ꯫ ꯀꯩ ꯆꯥꯗꯣꯏꯒꯦ ꯅꯪ? ꯁꯤꯗ ꯖꯨꯁ ꯐꯪꯗꯦ ꯃꯆꯥ꯫ ꯁꯤꯗ ꯖꯨꯁ ꯐꯪꯉꯣꯏ ꯃꯆꯥ꯫ ꯃꯤ ꯀꯅꯥꯝ ꯂꯥꯡꯗꯦ꯫ ꯑꯗꯨꯝ ꯐꯪꯉꯣ ꯅꯄꯥꯅ ꯁꯤꯗ꯫ ꯂꯣꯏ ꯐꯪꯒꯜꯂꯨ, ꯂꯣꯏ ꯐꯪꯒꯜꯂꯨ꯫ ꯅꯪ ꯀꯩ ꯕꯤꯔꯌꯥꯅꯤ ꯆꯥꯗꯣꯏꯅꯦ ꯑꯩꯈꯣꯏ? ꯖꯨꯁꯇꯤ ꯒꯥꯔꯤꯗ ꯊꯛꯀꯅꯤꯅ ꯁꯤꯗ ꯍꯥꯟꯅ ꯊꯛꯄ ꯖꯨꯁ ꯍꯥꯎꯇꯦ꯫ ꯖꯨꯁ ꯊꯛꯀꯦ ꯇꯧꯔꯤꯁꯦ꯫ ꯁꯤꯗ ꯑꯃꯨꯛ ꯂꯥꯛꯄꯗ ꯃꯥ ꯖꯨꯁ ꯊꯛꯈꯤꯑꯕ꯫ ꯃꯃꯥꯡꯗ ꯑꯃꯨꯛ ꯊꯛ ꯂꯥꯛꯑꯝꯃꯦꯕ꯫ 2 ꯌꯔꯁ ꯃꯃꯥꯡꯗ ꯂꯥꯛꯑꯝꯃꯤꯅꯤ ꯁꯤꯗ꯫ ꯑꯩꯈꯣꯏ ꯑꯦꯅꯤꯚꯔꯁꯔꯤꯗ꯫ ꯁꯤꯗ ꯐꯣꯇꯣ ꯀꯥꯞꯄ ꯀꯩ ꯐꯖꯗꯣꯏꯅꯣ? ꯈꯪꯗꯦ꯫ ꯃꯤꯗꯤ ꯂꯩꯔꯝꯃꯤ ꯃꯌꯥꯝ, ꯑꯩꯈꯣꯏꯗꯤ ꯃꯤ ꯂꯩꯔꯝꯃꯔꯣꯏꯗ꯭ꯔꯥ ꯈꯟꯕ, ꯃꯤꯗꯤ ꯑꯗꯨꯝ ꯂꯩꯅꯔꯝꯃꯦ꯫ ꯃꯤꯉꯣꯟꯗ ꯌꯥꯝ ꯑꯣꯟꯁꯤꯜꯂꯒ ꯀꯥꯞꯄꯗꯤ ꯇꯜꯂꯦꯗ, ꯃꯤꯗꯤ ꯂꯩꯔꯝꯃꯤ ꯑꯗꯣ꯫ ꯅꯪ ꯃꯤ ꯀꯅꯥꯝ ꯂꯩꯔꯔꯣꯏ ꯍꯥꯏꯗꯥꯏ? ꯂꯩꯗꯤ ꯂꯩꯔꯝꯃꯦ ꯃꯤ꯫ ꯁꯤꯅ ꯄꯣꯠ ꯁꯨꯇꯤꯡ ꯀꯟꯅ ꯑꯣꯔꯗꯔ ꯇꯧꯁꯟꯈ꯭ꯔꯦ꯫ ꯆꯥ ꯌꯥꯝ ꯊꯛꯆꯟꯒꯅꯨ, ꯍꯣꯔꯦꯟ ꯆꯥꯎ ꯌꯥꯔꯣꯏ ꯁꯤ ꯌꯥꯝ ꯊꯛꯑꯗꯤ꯫ ꯇꯦꯁꯇꯤ ꯑꯣꯏꯕ꯭ꯔꯣ? ꯍꯣꯏ꯫ ꯇꯦꯁꯇꯤ, ꯌꯝꯃꯤ꯫ ꯍꯣꯔꯦꯟ ꯆꯥꯛꯀ ꯕꯤꯔꯌꯥꯅꯤꯒ ꯂꯣꯏꯅ ꯂꯣꯏꯅꯅ ꯊꯛꯅꯕ ꯃꯆꯥ꯫ ꯍꯧꯖꯤꯛꯇꯩ ꯌꯥꯝ ꯊꯛꯆꯜꯂꯗꯤ ꯅꯪ ꯆꯥꯛ ꯆꯥꯕ ꯌꯥꯔꯣꯏ꯫ ꯅꯄꯥꯁꯦ ꯑꯐꯕ ꯃꯤ ꯅꯠꯇꯦ꯫ ꯃꯆꯥ ꯍꯥꯏꯔꯤꯉꯩ ꯇꯧꯕꯗ ꯃꯁꯦ ꯃꯆꯥ ꯃꯥꯡꯍꯟꯗꯣꯔꯤꯅꯦ ꯃꯥꯅ꯫ ꯃꯆꯥ ꯃꯥꯡꯍꯟꯗꯣꯔꯤꯅꯦ ꯃꯥꯅ꯫ ꯃꯊꯣꯏꯕꯤ ꯊꯝꯃꯣ꯫ ꯑꯩ ꯃꯆꯥꯗꯤ ꯒꯨꯗꯅꯤꯗ, ꯃꯃꯥꯅ ꯍꯥꯏꯕ ꯏꯟꯕꯅꯤꯗ꯫ ꯊꯝꯃꯣꯁꯦ꯫ ꯄꯄꯥꯒꯤ, ꯄꯄꯥꯒꯤ, ꯄꯄꯥ꯫ ꯃꯈꯣꯟꯒ ꯇꯥꯔꯦꯅꯦ ꯑꯉꯥꯡꯁꯦ꯫ ꯉꯥꯡꯃꯟꯅ ꯃꯈꯣꯟꯒ ꯇꯥꯔꯦ꯫ ꯊꯧ, ꯊꯧ꯫ ꯐꯣꯇꯣ ꯀꯥꯞꯄꯤꯗꯦ ꯑꯩ ꯁꯥꯎ꯫ ꯃꯐꯝꯁꯦ ꯐꯣꯇꯣꯁꯦ ꯐꯖꯧ ꯍꯥꯏ ꯌꯥꯗꯦ꯫ ꯑꯗ ꯂꯥꯏꯠ ꯑꯍꯨꯝꯈꯛ ꯂꯩꯔꯤꯁꯦ, ꯁꯤ ꯂꯥꯏꯠ ꯑꯍꯨꯝꯁꯤꯅ ꯂꯣꯏ ꯐꯨꯖꯜꯂꯛꯑꯦꯕ꯫ ꯑꯉꯥꯡꯁꯦ ꯃꯈꯣꯟꯒ ꯇꯥꯔꯦꯀꯣ꯫ ꯑꯍꯝ ꯍꯥꯏꯌꯨ꯫ ꯍꯩꯔꯦꯅꯦ꯫ ꯍꯧꯖꯤꯛ ꯋꯥ ꯉꯥꯡꯍꯧꯗꯦꯅꯦ꯫ ꯄꯄꯥ꯫ ꯍꯥꯎ꯫ ꯃꯈꯣꯟ ꯇꯥꯔꯦ꯫ ꯀꯩꯗꯧꯔꯦ? ꯁꯤꯅ ꯑꯩꯅ ꯃꯈꯣꯟ ꯇꯥꯔꯦ ꯀꯩꯒꯤꯅꯣ ꯍꯥꯏꯅ ꯊꯋꯥꯏ ꯋꯥꯕ ꯎꯕꯗ ꯃꯥꯏ ꯃꯃꯥ ꯃꯥ ꯀꯩꯁꯨꯝ ꯇꯧꯗꯦ, ꯊꯋꯥꯏ ꯋꯥꯅꯨ ꯍꯥꯏꯅꯦ꯫ ꯅꯪ ꯀꯩꯁꯨꯝ ꯇꯧꯗ꯭ꯔꯣ? ꯃꯥ ꯀꯩꯁꯨꯝ ꯇꯧꯗꯦ, ꯊꯋꯥꯏ ꯋꯥꯅꯨ ꯍꯥꯏꯅꯦ꯫ ꯑꯩ ꯆꯥꯔꯦ, ꯂꯩꯁꯥꯕꯤ ꯐꯥꯔꯦꯅꯦ ꯁꯥꯏꯠꯇꯩꯒ ꯌꯦꯡꯕꯗ꯫ ꯂꯩꯁꯥꯕꯤ ꯐꯥꯔꯦꯅꯦ꯫ ꯍꯧꯖꯤꯛꯀꯥꯟꯁꯦ ꯆꯠꯂꯝꯗꯥꯏꯁꯦ ꯃꯁꯥꯅꯒ ꯗ꯭ꯔꯦꯁꯁꯦ ꯈꯟꯗꯣꯔꯤꯅꯤ, ꯑꯩꯈꯣꯏꯅꯒ ꯈꯟ ꯌꯥꯄꯣꯟꯇꯦ꯫ ꯎꯔꯤꯡ ꯊꯨꯡꯉꯦ, ꯍꯅꯨꯕꯤ ꯐꯥꯔꯦ꯫ ꯎꯔꯤꯡ ꯊꯨꯡꯉꯦ, ꯍꯅꯨꯕꯤ ꯐꯥꯔꯦ꯫ ꯑꯣꯔꯗꯔ ꯂꯥꯛꯑꯅꯤ, ꯑꯣꯔꯗꯔ ꯂꯥꯛꯑꯅꯤ, ꯇꯨꯝꯕ ꯌꯥꯗꯦ, ꯑꯣꯔꯗꯔ ꯂꯥꯛꯑꯅꯤ꯫ ꯌꯦꯡꯉꯣ, ꯎꯔꯤꯡ ꯉꯥꯛꯇ ꯄꯣꯠꯅꯤ꯫ ꯑꯣꯔꯗꯔ ꯂꯥꯛꯑꯅꯤ꯫ ꯂꯥꯛꯇꯦ꯫ ꯂꯥꯛꯑꯅꯤꯕ꯫ ꯂꯥꯛꯇꯦ꯫ ꯂꯥꯛꯑꯅꯤ, ꯅꯨꯡꯊꯤꯟ ꯇꯨꯝꯍꯧꯗꯔꯦ꯫ ꯅꯪ ꯅꯨꯡꯊꯤꯟꯗ ꯖꯒꯣꯏ ꯁꯥ ꯂꯩꯔꯒ ꯅꯠꯇ꯭ꯔꯥ? ꯅꯨꯡꯊꯤꯟꯗ ꯅꯪꯅ ꯖꯒꯣꯏ ꯁꯥ ꯂꯩꯔꯒ ꯃꯤꯁꯨ ꯇꯨꯝꯕ ꯄꯤꯗ꯭ꯔꯒ ꯅꯪ ꯍꯧꯖꯤꯛ ꯇꯨꯝꯅꯤꯡꯉꯦ ꯍꯥꯏꯔꯤꯅꯦꯕ꯫ ꯂꯥꯛꯑꯅꯤ꯫ ꯉꯥꯏꯕ ꯋꯥꯔꯦ ꯃꯌꯥꯝ꯫ ꯄꯨꯡ ꯀꯌꯥꯝ ꯀꯨꯏꯔꯦ ꯉꯥꯏꯔꯛꯏꯁꯦ? 1 ꯑꯋꯥꯔ? 1 ꯑꯋꯥꯔ ꯐꯥꯗꯣꯔꯦ꯫ ꯉꯥꯏꯕ ꯑꯩꯈꯣꯏꯒꯤ ꯋꯦꯇꯔꯁꯦ ꯁꯨꯡꯊꯣꯛ ꯍꯦꯛ ꯊꯣꯛꯂꯛꯇꯦ, ꯊꯣꯡꯁꯤꯗ ꯑꯗꯨꯝ ꯆꯦꯡ ꯂꯩꯕ꯫ ꯄ꯭ꯂꯦꯠꯀ ꯇꯤꯜꯍꯧ ꯀꯩꯀꯥ ꯈꯔ ꯄꯨꯊꯣꯛꯑꯝꯃꯒ ꯊꯣꯛꯂꯛꯇꯔꯦ ꯑꯇꯩ꯫ ꯃꯥꯡꯈꯔꯦ꯫ ꯁꯤꯅ ꯄꯣꯠꯁꯨ ꯇꯤꯡꯒꯅꯤ ꯑꯣꯔꯗꯔ ꯇꯧꯁꯜꯂꯦ꯫ ꯃꯥ ꯍꯥꯏꯕ ꯂꯦꯝꯍꯧꯕꯅ ꯐꯩ ꯍꯥꯏ, ꯑꯣꯛꯇꯅ ꯆꯠꯇꯣꯏꯒꯤ ꯁꯔꯨꯛ꯫ ꯌꯥꯝ ꯆꯨꯝꯗ꯭ꯔꯣ? ꯑꯩꯗꯤ ꯀꯩꯝ ꯀꯥꯏꯗꯦ, ꯑꯊꯣꯡꯕ ꯈꯔ ꯆꯥꯔ ꯍꯩꯕꯣꯛ ꯂꯣꯏꯔꯦ꯫ ꯆꯥꯔꯒ ꯑꯃꯨꯛ ꯑꯣꯛꯇ꯭ꯔꯗꯤ ꯄꯨꯡ 1 ꯉꯥꯏꯒꯗ꯭ꯔꯥ ꯑꯃꯨꯛꯀ? ꯑꯗꯣ ꯂꯦꯝꯍꯧꯗꯣꯏꯗꯣ ꯄꯩꯁꯥ ꯅꯠꯇ꯭ꯔꯣ? ꯈꯔ ꯂꯦꯝꯍꯧꯕꯅ ꯐꯔꯦ꯫ ꯍꯥꯎꯅ ꯆꯥꯈꯠꯂꯛꯄ ꯃꯇꯥꯡꯗꯨꯗ ꯅꯪ ꯀꯩꯒꯨꯝꯕ ꯁꯣꯔꯠ ꯇꯥꯔꯦ ꯍꯥꯏ ꯈꯜꯂꯣ꯫ ꯍꯣꯏ ꯍꯦ꯫ ꯑꯩꯈꯣꯏꯗꯤ ꯀꯩꯗꯧꯗꯣꯔꯤꯕ? ꯑꯣꯛꯅ ꯆꯥꯗꯣꯏꯅꯦ ꯑꯂꯩꯕ ꯈꯔꯗꯨꯅ꯫ ꯃꯥꯏ ꯆꯥꯁꯦ ꯎꯏꯔꯦꯕ꯫ ꯁꯦ ꯐꯝꯃ ꯑꯉꯥꯡꯒꯤ ꯃꯈꯣꯡ ꯊꯥꯡꯒꯠꯀꯦꯒ ꯍꯥꯏꯒꯠꯂꯛꯑꯦ ꯇꯧꯔꯤꯁꯦ꯫ ꯂꯥꯛꯇꯤ ꯂꯥꯛꯑꯦꯍꯦ꯫ ꯑꯩꯈꯣꯏꯒꯤꯅꯤ꯫ ꯂꯥꯛꯇꯤ ꯂꯥꯛꯑꯦ ꯐꯥꯏꯅꯦꯜꯂꯤ꯫ ꯑꯇꯩꯗꯣ ꯑꯩꯈꯣꯏ ꯑꯗꯨꯝ ꯇꯧꯔꯁꯤ꯫ ꯃꯌꯥꯝ, ꯕꯤꯔꯌꯥꯅꯤꯁꯤꯕꯨ ꯌꯥꯝꯗ꯭ꯔꯕꯩꯅꯦ ꯌꯥꯝꯃꯤ ꯍꯥꯏꯔꯒ ꯑꯃꯅ ꯊꯥꯖꯗꯦꯕ꯫ ꯁꯦ, ꯊꯥꯖꯗꯦꯕ꯫ ꯈꯤꯇꯪ ꯆꯥꯎ, ꯆꯤꯀꯦꯟ꯫ ꯄꯅꯤꯔ꯫ ꯆꯥꯔꯣ, ꯆꯥꯔꯣ, ꯃꯆꯥ ꯆꯥꯔꯣ꯫ ꯀꯩ ꯍꯥꯏꯕ? ꯍꯥ? ꯀꯩ ꯍꯥꯏꯕ? ꯑꯅꯤꯈꯛ ꯄꯦꯀꯤꯡ ꯇꯧꯔ ꯄꯨꯔꯁꯦꯕ꯫ ꯑꯩꯗꯤ ꯆꯥꯗ꯭ꯔꯤ꯫ ꯀꯃꯥꯏꯅ ꯇꯧꯅꯤ? ꯌꯥꯝ ꯅꯨꯡꯉꯥꯏ ꯆꯥꯕ꯫ ꯍꯥꯎꯋꯦ, ꯍꯥꯎꯋꯦ꯫ ꯔꯤꯌꯥ, ꯍꯥꯎꯕ꯭ꯔꯥ? ꯈꯥꯂꯤ ꯑꯣꯏꯔꯦ꯫ ꯂꯦꯝꯃꯝꯃꯦ, ꯁꯤ ꯆꯥ ꯉꯝꯗ꯭ꯔꯦ꯫ ꯄ꯭ꯂꯦꯠ ꯑꯃ ꯖꯁ ꯇꯥꯔꯦ꯫ ꯁꯤꯅ ꯏꯪꯉꯦ ꯍꯥꯏꯅ ꯇꯧꯈ꯭ꯔꯕꯅꯤꯁꯦ꯫ ꯏꯪꯉꯦ ꯍꯥꯏꯅ ꯁꯣꯝ ꯄꯨꯊꯣꯛꯑ ꯐꯝꯃꯤ꯫ ꯁꯣꯝꯗ ꯐꯦꯟ ꯄꯥꯟꯅꯕ ꯃꯤ ꯑꯇꯣꯞꯄꯁꯨ ꯂꯩꯕꯗ ꯄ꯭ꯔꯣꯕ꯭ꯂꯦꯝ ꯑꯣꯏꯔꯅꯤ ꯍꯥꯏꯅ꯫ ꯐꯝꯃꯣ ꯑꯗꯨꯝ, ꯃꯃꯥꯁꯦ ꯂꯦꯞꯄꯤ꯫ ꯉꯥꯏꯈꯣꯅꯦ, ꯅꯪ ꯅꯆꯥꯅꯨꯄꯤꯁꯤ ꯃꯆꯤꯟꯁꯦ ꯌꯦꯡꯉꯨꯅꯦ ꯇꯧꯔꯤꯁꯤꯕꯣ꯫ ꯀꯩꯅꯣ ꯇꯧꯔꯤꯁꯦ, ꯀꯩꯅꯣꯗꯣ, ꯃꯣꯏ ꯀ꯭ꯋꯥ ꯑꯊꯨꯝꯕ ꯑꯃꯈꯛ ꯄꯤꯕꯗꯣ꯫ ꯃꯈꯨꯠꯀ ꯂꯣꯏ ꯆꯨꯔꯦꯅꯦ꯫ ꯁꯦ, ꯔꯨꯃꯥꯟꯁꯦ꯫ ꯃꯥ ꯑꯁꯣꯝ ꯃꯈꯨꯠꯇ ꯇꯨꯠꯄꯤꯛꯁꯨ ꯄꯥꯏꯔꯝꯕꯅꯤ ꯃꯥ꯫ ꯃꯁꯥꯅꯁꯨ ꯀꯩꯅꯣ ꯇꯧꯔꯤ, ꯈꯣꯒꯥꯏꯔꯤ꯫ ꯁꯦ꯫ ꯀꯔꯤ ꯈꯣꯒꯥꯏꯅꯣꯍꯦ ꯃꯆꯥ? ꯇꯤꯟ ꯆꯪꯕꯗꯨꯒ ꯈꯣꯒꯥꯏꯔꯤꯔꯣ? ꯈꯣꯒꯥꯏꯗꯦ꯫ ꯄꯥꯏꯅꯦ ꯑꯗꯨꯝ ꯁꯥꯟꯅꯕꯒꯤ꯫ ꯑꯣ, ꯑꯉꯥꯡꯒꯤ ꯃꯈꯣꯟ ꯇꯥꯔꯦ꯫ ꯑꯩ ꯀꯩꯗꯧꯗꯣꯏꯅꯣ ꯈꯪꯗꯦ꯫ ꯑꯗꯨꯝ ꯂꯧꯔ ꯏꯁꯤꯡ ꯑꯁꯥꯕ ꯈꯔ ꯄꯤꯊꯛꯇ ꯌꯥꯔꯣꯏꯕꯣ꯫ ꯐꯖꯅ ꯆꯥꯁꯜꯂ ꯑꯃ ꯒꯥꯔꯤꯁꯦ ꯀꯥꯔ ꯇꯨꯝꯈꯔꯦ꯫ ꯃꯥꯁꯦ ꯉꯁꯥꯏꯅꯗꯤ ꯇꯨꯝꯅꯤꯡꯉꯦ, ꯇꯨꯝꯅꯤꯡꯉꯦꯗꯤ ꯍꯥꯏꯕꯅꯦꯕ꯫ ꯑꯗꯣ ꯀꯩꯅꯣ ꯇꯧꯕ, ꯁꯣꯐꯥ ꯃꯊꯛꯇꯅꯦ ꯀꯥꯈꯠꯂꯒ ꯇꯨꯝꯃꯣꯔꯥ ꯀꯥꯏꯅ ꯇꯧꯔꯝꯃꯦꯕ ꯃꯥ꯫ ꯑꯁ, ꯒꯥꯔꯤꯁꯦ ꯀꯥꯕꯒ ꯇꯨꯝꯈꯔꯦ꯫ ꯑꯗꯨꯅ ꯒꯥꯔꯤ ꯊꯣꯡ ꯂꯣꯟꯕꯒ ꯑꯗꯨꯝ ꯇꯨꯝꯈ꯭ꯔꯕꯅꯤ ꯃꯥꯁꯦ꯫ ꯃꯄꯥ ꯀ꯭ꯋꯥ ꯂꯩꯅꯦ ꯆꯠꯈꯤꯁꯤꯒ "I love Biswanath" ꯀꯥꯏꯅ ꯏꯅ ꯂꯩꯔꯦ, ꯎꯕ꯭ꯔꯥ ꯈꯪꯗꯦ꯫ ꯃꯣꯏ ꯁ꯭ꯋꯥꯏꯒꯤ ꯍꯣꯇꯦꯜꯁꯤꯡꯁꯦ, ꯂꯥꯏꯟ ꯍꯣꯇꯦꯜꯁꯤꯡꯁꯦ ꯁꯤꯒꯨꯝꯕ ꯂꯥꯏꯠꯀꯤ ꯇ꯭ꯌꯨꯕ ꯂꯥꯏꯠꯁꯦ ꯊꯥꯟꯈ꯭ꯔꯖꯥꯠꯅꯤꯕꯣ꯫ ꯃꯆꯨ ꯃꯆꯨꯒꯤ ꯑꯂꯥꯡꯕꯒꯁꯦ ꯌꯥꯝ ꯊꯥꯜꯂꯤ ꯃꯣꯏ ꯁ꯭ꯋꯥꯏꯁꯦ꯫ ꯂꯥꯏꯠ ꯃꯌꯥꯝ ꯊꯥꯜꯂꯤꯁꯦ꯫ ꯁꯨꯃꯥꯏ ꯃꯌꯥꯝ ꯊꯥꯜꯂꯤ ꯃꯣꯏ ꯍꯣꯇꯦꯜꯁꯤꯡꯁꯦ꯫ 11 ꯇꯥꯔꯦ꯫ ꯑꯩꯈꯣꯏꯅ ꯊꯨꯡꯉꯔꯦꯁꯦ꯫ ꯉꯁꯤ ꯃꯉꯥꯏꯍꯦ ꯕꯤꯁ꯭ꯋꯥꯅꯥꯊꯇ ꯂꯥꯛꯄꯗ ꯁꯨꯃꯥꯏꯅ ꯊꯦꯡꯅ ꯀꯣꯏꯔꯤꯁꯦ꯫ ꯒꯦꯠ ꯍꯥꯡꯉꯦ ꯑꯃꯨꯛ꯫ ꯀꯣꯂꯦꯖꯁꯦ ꯃꯤꯆꯤꯛ ꯃꯤꯔꯥꯎꯈꯣꯟ ꯇꯥꯗꯔꯦ, ꯀ꯭ꯋꯥꯇꯔꯁꯤꯡꯁꯦ ꯑꯃꯨꯛ꯫ ꯀꯦꯝꯄꯥꯁꯁꯤꯃ ꯏꯆꯤꯛ ꯆꯤꯛꯑꯦ꯫ ꯑꯗꯨꯅꯤ, ꯀꯦꯝꯄꯥꯁꯁꯤꯃ ꯄꯨꯔꯥ ꯆꯤꯛꯑꯦ꯫ ꯌꯨꯝ ꯌꯧꯔꯦ ꯐꯥꯏꯅꯦꯜꯂꯤ꯫ ꯀꯩꯅꯣ ꯂꯥꯏꯠ ꯃꯨꯊꯠꯂꯤꯁꯦ? ꯑꯉꯥꯡꯁꯦ ꯍꯥꯟꯅ ꯄꯨꯊꯈ꯭ꯔꯒꯦꯔꯥ? ꯍꯥ? ꯑꯉꯥꯡꯁꯦ ꯍꯥꯟꯅ ꯄꯨꯊꯈ꯭ꯔꯒꯦꯔꯥ? ꯀꯗꯣꯝꯗꯩ? ꯑꯉꯥꯡꯁꯦ ꯀꯃꯥꯏꯅ ꯇꯧꯗꯣꯏꯒꯦ? ꯁꯦ ꯌꯦꯡꯉꯨꯅꯦ, ꯁꯦ ꯃꯄꯥꯅ ꯑꯣꯏꯅ ꯄꯝꯃ ꯄꯨꯁꯜꯂꯦ꯫ ꯒꯥꯔꯤꯗꯩ ꯍꯧꯗꯣꯛꯄꯒ ꯇꯥꯗ꯭ꯔꯦ ꯑꯃꯐꯥꯎ꯫ ꯍꯧꯗꯣꯛꯄꯒ ꯇꯥꯗ꯭ꯔꯦ ꯑꯃꯠꯇ꯫ ꯑꯁ, ꯋꯥꯔꯦ꯫ ꯅꯪ ꯒꯥꯔꯤ ꯃꯅꯤꯡꯗꯩ ꯄꯣꯠ ꯆꯩꯒꯗꯣ ꯄꯨꯊꯣꯔꯛꯑꯣ꯫ ꯍꯣꯏꯅꯦ, ꯑꯗꯨꯛ ꯌꯥꯝꯗꯣ ꯏꯊꯣꯝꯇꯅ ꯉꯝꯃꯣꯏ꯫ ꯇꯨꯝꯍꯜꯂꯝꯃꯣ ꯃꯥ꯫ ꯁꯤꯗ ꯂꯩꯔꯦ, ꯂꯩꯔꯛꯏꯕ ꯄꯣꯠ ꯃꯌꯥꯝꯗꯣ ꯃꯌꯥꯝ꯫ 12 ꯇꯥꯗꯣꯔꯦ, ꯑꯩ ꯁꯟꯗꯣꯛꯂꯛꯀꯅꯤ꯫ ꯊꯝꯃꯔꯣꯏ, ꯍꯌꯦꯡ ꯑꯣꯏꯅ ꯑꯗꯨꯝ ꯁꯟꯗꯣꯛꯑꯅꯤ꯫ ꯁꯤꯅ ꯀꯣꯟ ꯊꯝꯅꯕꯗꯣ ꯁꯤꯗ ꯂꯩꯔꯦ꯫ ꯋꯥꯔꯦ ꯁꯥꯊꯤꯅ꯫ ꯋꯥꯔꯦ ꯍꯥꯏꯕ ꯐꯠꯇꯦ, ꯀꯣꯏꯕꯗ ꯋꯥꯔꯤꯅꯤ꯫ ꯁꯤ ꯍꯌꯦꯡ ꯄꯥꯜꯂ ꯑꯃꯨꯛ ꯌꯦꯡꯍꯜꯂꯛꯀꯦ ꯃꯌꯥꯝ꯫ ꯁꯤꯒꯤ ꯑꯣꯏꯅꯗꯤ ꯃꯌꯥꯝ ꯑꯩ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯅꯦꯛꯁ ꯕ꯭ꯂꯣꯒꯇ ꯑꯃꯨꯛ ꯐꯪꯅꯔꯁꯤ꯫ ꯉꯁꯤ ꯀꯣꯏꯕꯗ ꯋꯥꯔꯦ꯫ ꯗꯤꯌꯥꯁꯨ ꯇꯨꯝꯈꯔꯦ, ꯃꯃꯤꯠꯀꯁꯦ ꯉꯁꯪ ꯉꯥꯡꯉꯦ, ꯇꯨꯝꯅꯤꯡꯉꯦꯕꯀꯣ꯫ ꯑꯗꯣ ꯂꯣꯏꯁꯤꯜꯂꯒꯦ ꯃꯌꯥꯝ, ꯕꯥꯏ ꯕꯥꯏ꯫